ꯚꯤꯗꯤꯑꯣꯁꯤꯗ ꯎꯕꯤꯔꯤꯕꯁꯤ ꯁꯉꯥꯏ ꯑꯥꯔꯇꯤꯁ ꯑꯦꯁꯣꯁꯤꯌꯦꯁꯟꯒꯤ ꯅꯨꯄꯤ ꯈꯣꯟꯖꯦꯜ ꯁꯩꯁꯛꯄ ꯀꯦ ꯁꯤꯕꯣꯏꯅꯥꯎ꯫ ꯍꯧꯈꯤꯕ ꯅꯣꯕꯦꯝꯕꯔꯒꯤ ꯇꯥꯡ 28ꯗ ꯀꯩꯅꯧꯗ ꯁꯥꯟꯅꯕ ꯂꯤꯂꯥ ꯑꯃꯗ ꯃꯍꯥꯛ ꯂꯤꯂꯥ ꯃꯐꯝꯗ ꯁ꯭ꯇ꯭ꯔꯣꯛ ꯇꯧꯔꯛꯈꯤ꯫ ꯃꯁꯥꯒꯤ ꯆꯍꯤꯁꯨ ꯑꯗꯨꯃꯛ ꯌꯥꯝꯗ꯭ꯔꯤ, ꯑꯗꯨꯕꯨ ꯁ꯭ꯇ꯭ꯔꯣꯛ ꯇꯧꯔꯛꯄꯗꯨꯅ ꯃꯔꯝ ꯑꯣꯏꯕꯗꯒꯤ ꯃꯍꯥꯛ ꯔꯥꯖ ꯃꯦꯗꯤꯁꯤꯇꯤꯗ ꯀꯣꯛ ꯍꯥꯡꯗꯨꯅ ꯑꯣꯄꯔꯦꯁꯟ ꯇꯧꯕ ꯀꯨꯏꯗ꯭ꯔꯤ꯫ ꯑꯗꯨꯕꯨ ꯂꯥꯏꯕꯛ ꯐꯕꯗꯤ ꯃꯍꯥꯛ ꯃꯔꯣꯟ ꯈꯔ ꯁꯦꯡꯗ꯭ꯔꯕꯁꯨ ꯋꯥ ꯉꯥꯡꯕ ꯈꯔ ꯈꯔꯗꯤ ꯉꯝꯃꯤ꯫ ꯍꯧꯖꯤꯛ ꯑꯣꯄꯔꯦꯁꯟ ꯑꯃꯁꯨ ꯑꯗꯨꯃꯛ ꯋꯥꯠꯂꯤ꯫ ꯁꯨꯃꯥꯡ ꯂꯤꯂꯥꯒꯤ ꯑꯥꯔꯇꯤꯁꯁꯤꯡ ꯂꯤꯂꯥ ꯁꯥꯟꯅꯔꯤꯉꯩ, ꯈꯨꯕꯥꯛ ꯈꯨꯕꯤꯔꯤꯉꯩꯗ ꯃꯤꯌꯥꯝꯒꯤ ꯑꯗꯨꯃꯛ ꯑꯣꯏ꯫ ꯑꯗꯨꯕꯨ ꯃꯁꯥ ꯃꯁꯥꯒꯤ ꯑꯇꯇꯥꯏ ꯑꯣꯏꯅ ꯅꯥꯔꯛꯄ ꯃꯇꯝꯗꯗꯤ ꯃꯈꯣꯏꯒꯤꯗꯃꯛ ꯇꯦꯡꯕꯥꯡꯕꯤꯅꯕꯗꯤ ꯑꯗꯨꯃꯛ ꯈꯔ ꯋꯥꯠꯂꯤ꯫ ꯑꯗꯨꯕꯨ ꯑꯁꯤꯒꯨꯝꯂꯕ ꯁꯨꯃꯥꯡ ꯂꯤꯂꯥꯒꯤ ꯐꯝꯕꯥꯛ ꯑꯁꯤꯗ ꯃꯤꯌꯥꯝꯒꯤꯗꯃꯛ ꯃꯇꯝ ꯁꯥꯡꯅ ꯊꯕꯛ ꯇꯧꯗꯨꯅ ꯂꯥꯛꯂꯕ ꯑꯩꯒꯤ ꯏꯅꯥꯎ ꯀꯦ ꯁꯤꯕꯣꯏꯅꯥꯎ, ꯃꯍꯥꯛꯀꯤ ꯃꯐꯝꯗ ꯉꯝꯖꯕ ꯈꯔꯗꯪ ꯗꯥꯏꯃꯟ ꯇꯤꯚꯤ ꯇꯥꯕꯤꯕ ꯑꯃꯗꯤ ꯌꯦꯡꯕꯤꯕꯁꯤꯡ, ꯗꯥꯏꯃꯟꯒꯤ ꯐꯦꯃꯤꯂꯤꯒ ꯂꯣꯏꯅꯅ ꯉꯝꯖꯕ ꯈꯔ ꯃꯍꯥꯛꯀꯤꯗꯃꯛ ꯑꯩꯈꯣꯏꯅ ꯈꯥꯏꯅꯖꯗꯨꯅ ꯂꯨꯄꯥ 60,000ꯈꯛ ꯊꯤꯟꯕ ꯆꯠꯆꯔꯨꯕꯒꯤ ꯈꯣꯡꯆꯠ ꯑꯃꯒꯤ ꯚꯤꯗꯤꯑꯣꯅꯤ꯫ ꯂꯣꯏꯅꯅ ꯚꯤꯗꯤꯑꯣ ꯑꯁꯤꯒꯤ ꯂꯣꯏꯔꯛꯄꯗ ꯃꯍꯥꯛꯅ ꯁꯛꯈꯤꯕ "ꯃꯨꯊꯠꯄꯤꯔꯝꯃꯨ ꯅꯈꯨꯠꯇꯨꯃꯛꯅ" ꯏꯁꯩꯁꯤꯁꯨ ꯃꯤꯌꯥꯝꯗ ꯈꯨꯗꯣꯜ ꯇꯝꯖꯒꯦ꯫ ꯂꯣꯏꯅꯅ ꯑꯩꯍꯥꯛꯀ ꯄꯨꯟꯅ ꯁꯛꯃꯤꯟꯅꯈꯤꯕ ꯏꯁꯩ ꯃꯇꯦꯛ ꯑꯃꯁꯨ ꯇꯥꯍꯟꯖꯒꯦ꯫ ꯏꯁꯩ ꯆꯨꯝꯅ ꯁꯛꯂꯛꯄꯗ ꯈꯣꯏꯅꯦ, ꯈꯤꯇꯪ ꯁꯛꯄ꯫ ꯈꯣꯏꯌꯦꯕ꯫ ꯃꯉꯥ ꯇꯔꯨꯛꯀꯨꯝꯕ ꯁꯛꯂꯛꯄꯗ ꯈꯣꯛꯂꯛꯑꯦꯕ꯫ ꯀꯁꯇꯔ, ꯍꯧꯖꯤꯛꯇꯤ ꯀꯗꯥꯏꯗ ꯌꯥꯗꯣꯏꯅꯣ? ꯃꯤ ꯃꯌꯥꯝ ꯌꯥꯎꯈ꯭ꯔꯤ꯫ ꯑꯗꯨ ꯁ꯭ꯋꯥꯏ ꯇꯣꯞ ꯄꯥꯛ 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 ꯀꯗꯥꯏꯗꯩꯅꯣꯗ? ꯅꯪꯗꯤ ꯁ꯭ꯇ꯭ꯔꯣꯛ ꯇꯧꯔ ꯅꯣꯡꯉꯥꯜꯂ ꯐꯣꯟ ꯇꯧꯔ꯫ ꯍꯧꯖꯤꯛꯁꯤ ꯉꯥꯏꯍꯥꯛ ꯂꯩꯔ ꯒ꯭ꯌꯥꯟꯁꯦ ꯑꯃꯨꯛ ꯃꯥꯡꯕ꯭ꯔꯕ? ꯉꯥꯛꯇꯪ ꯃꯥꯡꯉꯦꯕ꯫ ꯉꯥꯡꯕ ꯍꯥꯏꯁꯤ ꯑꯇꯣꯞꯄ ꯃꯤꯒꯤ ꯂꯣꯟꯗꯥ ꯑꯣꯏꯅ ꯉꯥꯡꯕ꯫ ꯃꯔꯣꯟ ꯈꯪꯗꯕꯤꯗ ꯕꯦꯗ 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 ꯇꯧꯔ ꯉꯥꯡꯕ꯫ ꯑꯩ ꯈꯪꯗꯤ ꯈꯪꯉꯤꯅꯦꯕ꯫ ꯅꯪꯅꯗꯤ ꯈꯪꯕ꯫ ꯑꯩꯅ ꯉꯥꯡꯊꯣꯛꯄꯗ꯫ ꯉꯥꯡꯕꯗꯣ ꯑꯁꯨꯝꯕ꯫ ꯃꯤꯔꯣꯟ ꯃꯥꯟꯅꯗꯕ꯫ ꯑꯗꯨꯗꯨꯅꯤ꯫ ꯅꯣꯛꯑꯒꯗ ꯂꯩꯕꯅꯤ ꯅꯪꯅ ꯇꯧꯔꯤꯁꯦ꯫ ꯑꯁ, ꯑꯉꯥꯡ ꯅꯣꯏꯅ ꯑꯗꯨꯃꯥꯏꯅ ꯇꯧꯔꯤ ꯊꯥꯖꯗꯦ ꯍꯥꯏꯕꯅꯤꯗ꯫ ꯁꯥꯔꯅ ꯊꯋꯥꯏ ꯌꯥꯝ ꯋꯥꯈꯤꯕꯅꯤ꯫ ꯄꯨꯛꯅꯤꯡꯒꯤ ꯋꯥꯔꯣꯟꯗꯣ ꯑꯗꯨꯝ ꯍꯥꯏꯅ ꯑꯩꯈꯣꯏꯕꯨ ꯇꯥꯕꯗ ꯀꯌꯥꯝ ꯅꯨꯡꯉꯥꯏꯇꯦ꯫ ꯑꯗꯣ ꯉꯁꯤꯗꯤ ꯌꯥꯝ ꯐꯒꯠꯂ ꯂꯩꯔꯝꯃꯦ, ꯌꯥꯝ ꯅꯨꯡꯉꯥꯏ, ꯌꯥꯝ ꯍꯔꯥꯎꯋꯦ꯫ ꯅꯍꯥꯟꯈꯩꯁꯨ ꯈꯪꯗ꯭ꯔꯦꯗ꯫ ꯂꯤꯂꯥ ꯑꯅꯧꯕ ꯇꯝꯅꯕ ꯇꯧꯔꯤ꯫ ꯑꯗꯨ ꯃꯌꯥꯝꯁꯦ ꯈꯣꯏꯖꯨꯁꯨ ꯑꯣꯄꯔꯦꯁꯟ ꯇꯧꯗꯣꯏꯅꯦ ꯍꯌꯦꯡꯁꯦ꯫ ꯃꯥꯁꯦ ꯍꯪꯆꯤꯠ ꯇꯧꯗꯣꯏꯅꯦ ꯍꯥꯏ꯫ ꯁꯤ꯫ ꯑꯩꯉꯣꯟꯗ ꯄꯥꯎ ꯐꯣꯝ ꯂꯣꯏ ꯐꯪꯉꯦꯕ꯫ ꯒ꯭ꯔꯨꯞꯇ ꯍꯥꯏꯅꯕꯗꯣ꯫ ꯍꯣꯏꯅꯦ, ꯒ꯭ꯔꯨꯞꯇ ꯍꯥꯏꯅꯕꯉꯩꯗꯣ꯫ ꯑꯩ ꯑꯗꯨ ꯄꯥꯎꯈꯨꯝ ꯄꯤꯕ ꯉꯝꯗꯦꯕ꯫ ꯑꯩꯅ ꯏꯕꯁꯦ, ꯀꯣꯏꯁꯟꯁꯤ ꯃꯄꯨꯡ ꯐꯥꯅ ꯏꯕ ꯉꯝꯗꯦꯕ꯫ ꯋꯥꯍꯩꯁꯦ? ꯑꯣꯏꯅꯗꯤ ꯅꯝ ꯌꯥꯗ꯭ꯔꯣ? ꯑꯣꯏꯅ ꯅꯝꯕꯁꯤꯁꯨ ꯃꯊꯨꯟ ꯈꯔ ꯊꯥꯡꯒꯠ ꯃꯌꯦꯛꯇꯣ꯫ ꯏꯗ꯭ꯔꯦ꯫ ꯍꯣꯏ, ꯍꯣꯏ, ꯍꯣꯏ꯫ ꯆꯦꯔꯥ ꯕ꯭ꯔꯦꯟꯗꯗꯤ ꯂꯩꯔꯦ, ꯑꯁꯣꯝꯗ ꯑꯃ ꯊꯣꯛꯄꯤ꯫ ꯐꯔꯛꯀꯅꯤꯗ꯫ ꯅꯪ ꯑꯗꯨ ꯏꯒꯦꯅ ꯈꯪꯉꯤꯗꯣ꯫ ꯅꯍꯥꯟꯒꯤꯗꯨꯅ ꯃꯣꯏꯅ ꯁꯤꯒꯤ ꯈꯨꯠꯀꯤꯀꯣ, ꯁꯤꯒꯤ ꯈꯣꯡꯅꯦ ꯈꯨꯠ, ꯈꯨꯕꯣꯡꯀꯣ, ꯃꯣꯏ ꯃꯑꯣꯡ ꯑꯦꯛꯇꯤꯡ ꯇꯧꯔꯅꯤ ꯍꯥꯏꯕ, ꯑꯦꯛꯇꯤꯡ꯫ ꯑꯗꯨ ꯀꯣꯟꯅ ꯑꯃ ꯁꯨꯕ ꯑꯃꯒ ꯀꯧꯕ꯫ ꯄꯩꯁꯥ ꯅꯨꯡꯁꯥꯗꯤ ꯀꯃꯥꯏꯅ ꯇꯧꯔꯦ, ꯑꯌꯥꯝꯕ? ꯄꯩꯁꯥꯗꯤ ꯀꯩꯅꯣ ꯇꯧ꯫ ꯄꯨꯟꯅ ꯀꯌꯥꯃꯨꯛ ꯆꯪꯈ꯭ꯔꯦ? ꯄꯨꯟꯅ ꯃꯔꯤ ꯃꯌꯥ ꯆꯪꯈ꯭ꯔꯦ꯫ ꯃꯔꯤ? ꯃꯩꯒ ꯍꯥꯏꯗꯤ ꯑꯁꯤꯕꯨꯗꯤ ꯍꯤꯗꯥꯛꯀꯁꯦ꯫ ꯀꯦꯁꯤ ꯕꯣꯏꯅꯥꯎ, ꯑꯩꯈꯣꯏꯒꯤ ꯁꯉꯥꯏꯒꯤ ꯅꯨꯄꯤ ꯈꯣꯟꯖꯦꯜ ꯁꯛꯄ, ꯑꯗꯨ ꯈꯪꯍꯧꯗꯅ ꯁ꯭ꯇ꯭ꯔꯣꯛ ꯇꯧꯔꯛꯈꯤꯕ ꯍꯧꯈꯤꯕ ꯃꯃꯥꯡ ꯊꯥꯗꯒꯤ ꯍꯥꯏꯇꯥꯔꯦ꯫ ꯑꯗꯨꯒ ꯑꯣꯄꯔꯦꯁꯟ ꯇꯧꯔꯦ꯫ ꯑꯗꯨ ꯂꯥꯏꯕꯛ ꯐꯕꯗꯒꯤ ꯏꯁꯣꯔꯅ ꯋꯥ ꯉꯥꯡꯕꯁꯦ ꯑꯗꯨꯝ ꯉꯝꯃꯦ, ꯅꯤꯡꯁꯤꯡꯕ ꯉꯝꯃꯦ, ꯈꯔ ꯈꯔꯗꯤ ꯂꯩꯔꯦ, ꯈꯔ ꯈꯔ ꯐꯥꯏꯗꯤ꯫ ꯑꯗꯨꯒ ꯈꯨꯠ ꯌꯦꯠ ꯊꯪꯕꯁꯦ ꯈꯔ ꯁꯤꯗꯕ, ꯈꯣꯡ ꯈꯔ ꯁꯤꯗꯕ ꯇꯧꯔꯤ꯫ ꯑꯗꯨꯒ ꯍꯥꯟꯅꯗꯒꯤ ꯏꯝꯄ꯭ꯔꯨꯞ ꯌꯥꯝ ꯑꯣꯏꯔꯦ ꯍꯥꯏꯇꯥꯔꯦ ꯅꯨꯃꯤꯠ ꯈꯔꯅꯤꯁꯤꯗ꯫ ꯑꯗꯨꯒ ꯌꯥꯝꯅ ꯊꯨꯅ, ꯌꯥꯝꯅ ꯌꯥꯡꯅ ꯍꯦꯟꯅ ꯐꯔꯛꯄꯁꯨ ꯑꯗꯨꯝ ꯑꯩꯈꯣꯏꯅ ꯈꯧꯔꯥꯡꯅ ꯉꯥꯏꯖꯔꯤ꯫ ꯑꯗꯨꯒ ꯂꯤꯂꯥꯁꯤꯒꯤꯁꯨ ꯃꯥꯒꯤ ꯐꯝꯐꯝ ꯍꯥꯏꯇꯥꯔꯦ ꯍꯥꯡꯉꯒ ꯂꯩꯔꯤ꯫ ꯑꯗꯣ ꯃꯥ ꯌꯥꯎꯗꯕꯒꯤ ꯑꯍꯣꯕ ꯃꯌꯥꯝ ꯂꯩꯔꯤ꯫ ꯑꯗꯣ ꯋꯥ ꯉꯥꯡꯕꯁꯨ ꯉꯝꯃꯤ꯫ ꯑꯩ ꯋꯥ ꯃꯌꯥꯝꯗ ꯈꯤꯇꯪ ꯉꯥꯡꯍꯜꯂꯛꯀꯦ꯫ ꯑꯩꯈꯣꯏ ꯂꯥꯛꯄꯁꯦ ꯀꯩ ꯐꯥꯎꯒꯦ? ꯑꯩꯈꯣꯏꯒꯤ ꯏꯕꯥꯏꯒꯤ ꯍꯥꯏꯇꯥꯔꯦ, ꯑꯩꯈꯣꯏ ꯏꯕꯥꯏꯒꯤ ꯀꯔꯤ ꯍꯥꯏꯒꯗꯕꯅꯣ ꯑꯩ ꯍꯥꯏꯐꯝ ꯈꯪꯗꯦ꯫ ꯏꯕꯥꯏꯒꯤ ꯇꯧꯒꯗꯧꯕꯁꯦ ꯑꯩ ꯇꯧꯐꯝ ꯈꯪꯗꯦꯕ꯫ ꯑꯩꯗꯤ ꯇꯧꯐꯝ ꯈꯪꯗ꯭ꯔꯦ꯫ ꯏꯕꯥꯏ ꯇꯧꯕ ꯃꯌꯥꯝꯁꯤꯗ ꯑꯩꯅ ꯍꯦꯟꯅ ꯇꯧꯐꯝ ꯈꯪꯗ꯭ꯔꯦꯕ꯫ ꯏꯕꯥꯏ ꯀꯜꯂꯛꯄ, ꯑꯗꯒꯤ ꯏꯕꯥꯏ ꯊꯥꯒꯠꯄ ꯃꯌꯥꯝ ꯂꯩꯌꯦ꯫ ꯏꯕꯥꯏꯗꯤ ꯑꯩꯒꯤꯗꯤ ꯂꯥꯏ ꯅꯠꯇꯦ, ꯑꯩꯒꯤꯗꯤ ꯏꯁꯣꯔꯅꯤ ꯏꯕꯥꯏꯁꯦ꯫ ꯍꯥꯟꯅꯗ ꯑꯗꯨꯝ ꯂꯨꯅꯁꯨ ꯇꯤꯟꯅꯔꯛꯑꯦ ꯑꯍꯥꯟꯕꯗꯀꯣ꯫ ꯑꯩꯒꯤꯗꯤ ꯂꯨꯅ ꯇꯤꯟꯅꯔꯛꯑꯦ꯫ ꯑꯩꯕꯨ ꯁꯦꯝꯕꯤ ꯁꯥꯕꯤꯔꯛꯄꯁꯨ ꯏꯕꯥꯏꯅꯤ꯫ ꯏꯕꯥꯏꯅ ꯀꯗꯥꯏꯗ ꯂꯝꯖꯤꯡ ꯆꯠꯀꯗꯕꯅꯣ, ꯀꯃꯥꯏꯅ ꯇꯧꯕꯅꯣ ꯍꯥꯏꯕꯁꯤ ꯑꯩꯒꯤ ꯂꯤꯂꯥ ꯌꯥꯎꯕꯒꯤꯗꯤ ꯏꯕꯥꯏꯅ ꯃꯍꯨꯠ ꯁꯤꯜꯂꯛꯄꯅꯤ꯫ ꯑꯩ ꯈꯨꯠꯇ ꯇꯤꯡꯕꯗ ꯑꯩ ꯀꯔꯤ ꯍꯥꯏꯗꯣꯏꯅꯣ ꯏꯕꯥꯏ? Thank you, thank you, thank you. ꯌꯥꯔꯦ꯫ ꯈꯪꯗꯦ ꯏꯕꯥꯏ ꯑꯩ꯫ ꯌꯥꯝ ꯍꯥꯏꯔꯨꯅꯨ, ꯌꯥꯝ ꯍꯥꯏꯔꯨꯅꯨ, ꯌꯥꯔꯦ꯫ ꯑꯗꯨ ꯈꯔ ꯉꯥꯡꯕ ꯉꯝꯃꯤ ꯍꯥꯏꯕꯗꯨꯒꯤ ꯎꯠꯆꯕꯅꯤꯗ꯫ ꯑꯗꯨꯝ ꯈꯔ ꯈꯔ ꯑꯗꯨꯝ ꯉꯥꯡꯕ ꯉꯝꯃꯤ꯫ ꯑꯗꯣ ꯑꯩꯈꯣꯏ ꯗꯥꯏꯃꯟ ꯗꯣꯅꯔꯁ ꯌꯥꯝ ꯅꯨꯡꯁꯤꯕꯤꯕ ꯃꯌꯥꯝ, ꯑꯗꯨꯒ ꯁꯤꯗꯩꯗ ꯏꯟꯀ꯭ꯂꯨꯗꯤꯡ ꯏꯃꯥ ꯂꯤꯂꯥ ꯄꯥꯔꯇꯤꯒꯤ 5000 ꯑꯃ ꯌꯥꯎꯏ ꯁꯤꯗꯩꯗ꯫ ꯑꯗꯨꯒ ꯑꯇꯣꯞ ꯑꯇꯣꯞꯄ ꯂꯤꯂꯥ ꯗꯣꯜꯒꯤꯅ ꯃꯁꯥꯗ ꯑꯗꯨꯝ ꯈꯨꯠꯁꯤꯟꯅꯕ ꯑꯗꯨꯝ ꯌꯥꯎꯈ꯭ꯔꯦ꯫ ꯑꯗꯨ ꯁꯤꯅ ꯑꯩꯈꯣꯏꯒꯤ ꯁꯦꯟꯐꯝꯁꯤꯡꯁꯤꯗ ꯏꯃꯥ ꯄꯥꯔꯇꯤꯒꯤ ꯂꯨꯄꯥ 5000 ꯑꯃ ꯌꯥꯎꯋꯦ, ꯑꯣꯖꯥ ꯇꯣꯝꯕꯅ ꯄꯤꯕꯤꯔꯛꯄ꯫ ꯑꯗꯨꯒ ꯄꯨꯟꯅ ꯑꯩꯈꯣꯏꯒꯤ ꯗꯥꯏꯃꯟ ꯗꯣꯅꯔꯁ ꯅꯨꯡꯁꯤꯕꯤꯕ ꯇꯥꯕꯤꯕ ꯃꯌꯥꯝ ꯄꯨꯝꯅꯃꯛꯁꯤꯅ ꯄꯤꯕꯤꯔꯛꯄ ꯂꯨꯄꯥ 60000 ꯃꯥꯒꯤ ꯑꯦꯀꯥꯎꯟꯁꯤꯗ ꯄꯩꯁꯥꯁꯤ ꯀꯥꯞꯆꯔꯦ꯫ ꯑꯗꯨꯒ ꯌꯥꯝ ꯊꯨꯅ ꯌꯥꯡꯅ ꯅꯥꯕ ꯐꯔꯣ꯫ ꯅꯍꯥꯛꯀꯤ ꯂꯤꯂꯥ ꯆꯠꯄꯗ ꯅꯪ ꯌꯥꯎꯗꯗꯅ ꯍꯧꯖꯤꯛ ꯑꯩ ꯕꯤꯠ ꯌꯥꯝ ꯂꯩꯇ꯭ꯔꯦꯕ꯫ ꯀꯥꯞꯈ꯭ꯔꯦꯀꯣ ꯃꯌꯥꯝ? ꯆꯪꯈ꯭ꯔꯦ ꯅꯪ ꯑꯦꯀꯥꯎꯟꯗ꯫ ꯅꯪꯒꯤ ꯆꯠꯃꯤꯟꯅꯕꯗ ꯅꯨꯡꯉꯥꯏꯕꯒꯤ ꯅꯠꯇꯦ, ꯑꯩꯗꯤ ꯆꯠꯃꯤꯟꯅꯕꯗꯣ꯫ ꯍꯣꯏ, ꯍꯣꯏ, ꯍꯣꯏ꯫ ꯑꯗꯨꯅꯤꯅꯦ ꯍꯦꯛꯇ꯫ ꯑꯗꯨ ꯀꯩꯅꯣꯝꯃ ꯆꯥꯅꯤꯡꯉꯁꯨ, "ꯑꯁ, ꯏꯕꯥꯏ, ꯑꯗꯨ ꯄꯨꯔꯛꯑꯣ, ꯑꯗꯥ ꯄꯨꯔꯛꯑꯣ, ꯑꯗꯨ ꯇꯧ" ꯀꯣ꯫ ꯍꯧꯖꯤꯛꯇꯤ ꯄꯨꯔꯛꯑꯁꯨ ꯆꯥꯅꯕꯗꯨ ꯅꯪ ꯂꯩꯇ꯭ꯔꯦ, ꯅꯨꯡꯉꯥꯏꯇ꯭ꯔꯦ꯫ ꯑꯗꯣ ꯑꯩꯅ ꯅꯉꯣꯟꯗ, ꯃꯥꯅ ꯑꯩꯉꯣꯟꯗ ꯍꯦꯛ ꯍꯪꯉꯦꯕ, ꯁꯨꯒꯔꯒꯤ ꯍꯪꯉꯤ, ꯑꯗꯩ BP ꯍꯪꯉꯤ, ꯀꯣꯂꯦꯁꯇ꯭ꯔꯣꯜ ꯍꯪꯉꯤ, ꯑꯗ ꯑꯩꯅ "ꯅꯕꯨꯛꯁꯦ ꯆꯥꯎꯈꯠꯂꯦ, ꯅꯪꯕꯨ ꯑꯗꯨ ꯇꯧ, ꯑꯗꯥ ꯇꯧ", ꯑꯩꯁꯨ ꯄꯨꯛ ꯆꯥꯎꯈꯠꯂꯦ, ꯑꯩꯗꯤ ꯑꯗꯨ ꯆꯥꯏ, ꯅꯪ ꯑꯗꯨ ꯆꯥꯎ, ꯌꯥꯝ ꯀꯟꯅ ꯇꯧꯕꯅꯦ꯫ ꯑꯗꯣ ꯑꯩꯅ ꯍꯥꯏꯕꯁꯦ ꯃꯥꯁꯦ ꯏꯜꯂꯝꯃꯒ ꯗꯥꯛꯁꯅ ꯃꯥꯅ ꯇꯧꯈꯤꯗꯕꯅꯦ꯫ BP ꯒꯨꯂꯤꯗꯨꯇꯪ ꯆꯥꯔꯝꯃꯗꯤ꯫ BP ꯒꯨꯂꯤ ꯆꯥꯗꯤ ꯆꯥꯔꯝꯃꯦꯕ꯫ ꯆꯥꯗꯤ ꯆꯥꯔꯝꯕ, ꯅꯪꯅ ꯇꯣꯛꯊꯣꯛꯄ, ꯅꯪꯅ꯫ ꯅꯣꯡ ꯅꯤꯅꯤ ꯃꯃꯥꯡꯗ ꯑꯗꯨꯁꯨ ꯆꯦꯛ ꯇꯧꯏꯅꯦ, ꯑꯩꯈꯣꯏ ꯏꯟꯁꯨꯂꯤꯟ ꯊꯝꯃꯦꯕ꯫ ꯇꯣꯛꯊꯣꯛꯑꯕ꯫ ꯆꯥꯔ ꯇꯣꯛꯄꯁꯤꯅꯦ ꯐꯔꯛ ꯇꯥꯏꯁꯦ꯫ ꯐꯠꯇꯦ, ꯆꯥꯔ ꯇꯣꯛꯄ꯫ ꯍꯥꯏꯗꯤ ꯀꯣꯂꯦꯁꯇ꯭ꯔꯣꯜꯗꯣ ꯅꯦꯝꯃꯦ ꯍꯥꯏꯔ ꯀꯥꯟꯗ ꯇꯣꯛꯇꯧꯅꯦꯕ꯫ BP ꯃꯌꯥꯝꯅ ꯍꯥꯏꯕꯩ ꯋꯥꯅꯤ, BP ꯒꯨꯂꯤꯗꯨ ꯆꯥꯈ꯭ꯔꯦ ꯇꯣꯛꯄ ꯌꯥꯗꯦ꯫ ꯀꯩꯗꯧ ꯀꯣꯂꯦꯁꯇ꯭ꯔꯣꯜꯗꯣ ꯅꯦꯝꯃꯨꯅꯦ ꯑꯗꯨꯝ ꯇꯣꯛꯀꯗꯧꯅꯤ꯫ ꯀꯣꯂꯦꯁꯇ꯭ꯔꯣꯜ ꯅꯦꯝꯍꯟꯕꯗꯨꯅꯦ ꯃꯊꯧ ꯇꯥꯔꯤꯗꯤ꯫ ꯅꯦꯝꯍꯜꯂꯤꯗꯨ ꯀꯣꯂꯦꯁꯇ꯭ꯔꯣꯜꯗꯤ ꯌꯥꯝ ꯋꯥꯡꯕꯗꯤ ꯅꯠꯇꯦꯕ ꯑꯗꯨ ꯃꯥꯏꯁꯦ꯫ ꯃꯥꯅ ꯍꯧꯖꯤꯛ ꯇꯧꯈꯤꯕꯗꯨꯗ ꯅꯦꯝꯊꯈꯤꯕꯩ ꯋꯥꯅꯤ꯫ ꯀꯅꯥꯒꯨꯝꯕꯗꯤ ꯁ꯭ꯇ꯭ꯔꯣꯛ ꯇꯧꯔ ꯃꯇꯨꯡꯗꯁꯨ ꯀꯣꯂꯦꯁꯇ꯭ꯔꯣꯜ ꯑꯗꯨꯝ ꯋꯥꯡꯉꯒꯅꯦ, ꯑꯃꯨꯛꯁꯨ ꯁ꯭ꯇ꯭ꯔꯣꯛ ꯇꯧꯕ ꯂꯩꯌꯦꯕꯀꯣ꯫ ꯈꯣꯡꯁꯦ ꯑꯝꯇ ꯗꯣꯛꯇꯔ ꯏꯕꯦꯝ꯫ ꯚꯥꯏ꯫ ꯑꯩ ꯈꯣꯡ ꯑꯁꯤ ꯄꯔꯦꯡ ꯁꯥꯟꯅ ꯑꯅꯤꯃꯛ ꯂꯣꯏꯅ ꯁꯣꯟꯊꯔꯦꯕ꯫ ꯉꯁꯥꯏ ꯐꯝꯃ ꯀꯔꯝꯕꯅꯣ? ꯂꯩ꯫ ꯑꯣ, ꯁꯤꯁꯦ, ꯁꯤꯁꯦ꯫ ꯌꯥꯔꯕ? ꯂꯩ, ꯌꯥꯔꯦ꯫ ꯐꯝꯕꯗꯤ ꯀꯟꯕꯅꯤꯅꯦ ꯍꯥꯟꯅꯗꯩꯁꯨ ꯑꯗꯨꯝ꯫ ꯑꯩꯗꯤ ꯂꯤꯂꯥ ꯃꯐꯝꯁꯤꯗ ꯑꯩꯗꯤ ꯇꯨꯜ ꯑꯃ ꯊꯥꯔ ꯐꯝꯃꯦꯕ, ꯉꯝꯗꯕꯅꯤꯅ ꯑꯩꯗꯤ ꯈ꯭ꯋꯥꯡꯁꯨ ꯅꯥꯕ꯫ ꯑꯁ, ꯃꯥꯗꯤ ꯁꯨꯃꯥꯏꯅ ꯐꯝꯈꯤꯕꯁꯤ ꯁꯨꯡꯂꯦꯡ ꯂꯦꯡꯗꯦꯗ, ꯍꯪꯉꯣꯏꯗꯧꯅ ꯀꯨꯜꯂꯒ꯫ ꯃꯣꯏ ꯑꯍꯨꯝ ꯃꯔꯤꯁꯤꯗꯤꯕ, ꯑꯁ, ꯈꯣꯡꯒ꯭ꯔꯥꯏꯒ ꯆꯠꯂ ꯐꯝꯗꯣꯏꯅꯤ꯫ ꯅꯪ ꯐꯝꯐꯝꯗꯣ ꯍꯥꯡꯍꯜꯂ ꯊꯝꯃꯤ ꯍꯧꯖꯤꯛ꯫ ꯉꯔꯥꯡꯁꯨ ꯂꯤꯂꯥ ꯆꯠꯂꯤ꯫ ꯑꯗꯨ ꯌꯥꯝ ꯊꯨꯅ ꯐꯔꯣ꯫ ꯏꯁꯩ ꯁꯛꯀꯅꯤ, ꯏꯁꯩ ꯁꯛꯑꯣꯏ ꯀꯥꯏꯅ ꯋꯥꯔꯨꯅꯨꯗ꯫ ꯑꯗꯨꯒ ꯁꯤꯗ ꯉꯁꯥꯏ ꯑꯩꯈꯣꯏꯒꯤ ꯍꯦꯔꯣ, ꯀꯔꯤ, ꯀꯅꯥ? ꯀꯣꯆ ꯑꯃꯗꯣ, ꯃꯤ ꯈꯔ ꯄꯤꯛꯄ, ꯍꯦꯔꯣ ꯀꯨꯝꯕ꯭ꯔꯥ? ꯀꯅꯥꯒꯤꯅꯣ? ꯑꯩꯈꯣꯏꯒꯤ ꯑꯩꯈꯣꯏ ꯄꯥꯔꯇꯤꯗꯣ? ꯍꯦꯔꯣ ꯄꯥꯔꯇꯤ꯫ ꯁꯇ꯭ꯌꯗꯨꯔꯣ? ꯁꯩꯇ, ꯁꯩꯇ ꯐꯣꯟ ꯇꯧꯔꯝꯃꯤ꯫ ꯑꯩ ꯀꯅꯥꯝꯇ ꯐꯣꯟꯁꯨ ꯄꯥꯏ ꯉꯝꯗ꯭ꯔꯦꯕ꯫ ꯑꯗꯨ ꯑꯃꯨꯛ ꯍꯜꯂꯛꯄ ꯃꯇꯝꯗ ꯏꯕꯥꯏꯁꯤꯁꯨ ꯐꯣꯟ ꯇꯧꯔꯛꯑꯦ, ꯏꯕꯥꯏꯁꯨ ꯄꯥꯎ ꯐꯥꯎꯅ ꯌꯥꯗ꯭ꯔꯦ꯫ ꯑꯩꯁꯨ ꯀꯣꯃꯥ ꯇꯧꯔꯦ, ꯆꯤꯟ ꯂꯩꯔꯕꯅꯤꯅ꯫ ꯑꯗꯨ ꯍꯧꯖꯤꯛꯀꯤ ꯑꯉꯥꯡꯗꯨꯗ ꯑꯩꯒꯤ ꯍꯪꯉꯛꯑꯝꯃꯦꯕ, ꯃꯇꯥꯡ ꯆꯥꯔꯗꯧꯅ꯫ ꯑꯁ, ꯑꯗꯨ, ꯑꯁ, ꯏꯁꯩ ꯃꯥ ꯂꯩ, ꯅꯣꯏ, ꯅꯪꯒꯤ ꯃꯇꯥꯡꯗ ꯃꯥ ꯀꯞ, ꯑꯩꯒꯤ ꯃꯇꯥꯡꯗ ꯀꯞ ꯋꯥꯔꯤ ꯁꯥꯔꯝꯃꯦ, ꯂꯤꯂꯥ ꯍꯧꯔꯝꯗꯥꯏ꯫ ꯑꯁ, ꯏꯌꯥ ꯉꯥꯡꯗ ꯅꯨꯡꯉꯥꯏꯇꯕꯁꯤꯅ ꯂꯤꯂꯥ ꯍꯧꯔꯝꯗꯥꯏ ꯏꯁꯩ ꯁꯛꯄ ꯑꯗꯣ꯫ ꯍꯣꯏ, ꯍꯣꯏ꯫ ꯏꯕꯥꯏ ꯅꯕꯥꯅꯤ, ꯏꯕꯥꯏꯅ ꯑꯃꯨꯛ ꯄꯪꯅ ꯁꯛꯄꯗꯨ꯫ ꯌꯥꯝ ꯅꯨꯡꯉꯥꯏꯇꯦꯗ ꯉꯟꯅ꯫ ꯐꯔꯣ, ꯑꯇꯩ ꯑꯗꯨꯝ ꯂꯥꯛꯀꯦ ꯑꯩ ꯐꯨꯐꯥ ꯐꯨꯐꯥ ꯀꯣ꯫ ꯅꯪ ꯗꯔꯀꯥꯔ ꯂꯩꯕ ꯀꯩꯗꯧꯕ ꯀꯩꯗꯧꯕ ꯑꯗꯨꯝ ꯐꯥꯎꯅꯔꯁꯤ꯫ ꯍꯣꯏ꯫ ꯑꯗꯨꯝ꯫ So, thank you so much ꯃꯌꯥꯝ, ꯃꯤꯠꯌꯦꯡ ꯇꯥꯕꯤꯕꯒꯤ꯫ ꯑꯗꯨꯒ ꯁꯨꯃꯥꯡ ꯂꯤꯂꯥꯒꯤ ꯐꯝꯄꯥꯛꯇ ꯑꯩꯈꯣꯏꯒꯤ ꯏꯁꯩ ꯁꯛꯄ ꯑꯣꯔ ꯂꯤꯂꯥ ꯌꯥꯎꯕ ꯂꯩꯕꯁꯦ ꯑꯩꯈꯣꯏꯒꯤ ꯈꯨꯗꯣꯡ ꯊꯤꯔꯀꯥꯟꯗ, ꯃꯌꯥꯝ ꯍꯦꯛ ꯍꯦꯛ ꯍꯥꯏꯇꯥꯔꯦ, ꯑꯩꯈꯣꯏ ꯈꯔ ꯈꯔ ꯀꯥꯎꯊꯣꯛꯄꯒꯨꯝ ꯏꯔꯥꯏꯕꯒꯨꯝ ꯍꯦꯛ ꯍꯦꯛ ꯂꯩꯕ꯫ ꯑꯗꯨꯒ ꯂꯤꯂꯥ ꯌꯥꯎꯕ ꯑꯃꯒꯤ ꯑꯗꯨꯝ ꯌꯨꯝꯅꯤ꯫ ꯑꯗꯨ ꯃꯌꯥꯝ ꯎꯕꯤꯔꯤꯁꯦ, ꯂꯤꯂꯥ ꯌꯥꯎꯕ ꯃꯤ ꯌꯨꯝ ꯃꯊꯣꯟ ꯃꯊꯣꯟ ꯀꯩꯁꯨ ꯁꯥꯗꯦ꯫ ꯑꯗꯨꯅ ꯑꯋꯥꯕ ꯇꯥꯔꯛꯄ ꯀꯥꯟꯗ ꯂꯩꯕꯥꯛ ꯃꯌꯥꯝꯅ ꯌꯥꯝꯃꯁꯨ ꯌꯥꯝꯗ꯭ꯔꯁꯨ, ꯑꯗꯨ ꯃꯌꯥꯝ ꯃꯇꯦꯡ ꯄꯥꯡꯕꯤꯕꯁꯤꯡ, ꯑꯗꯣ ꯍꯟꯅ ꯍꯟꯅ ꯑꯗꯨꯝ ꯊꯥꯒꯠꯆꯔꯤ꯫ ꯁꯣ ꯄꯥꯡꯕꯤꯅꯤꯡꯕ ꯂꯩꯔꯒꯁꯨ ꯑꯗꯨꯝ ꯃꯈꯥꯗ ꯅꯝꯕꯔ ꯑꯗꯨꯝ ꯍꯥꯞꯆꯔꯝꯒꯦ, ꯑꯗꯨ ꯃꯇꯦꯡ ꯑꯗꯨꯝ ꯄꯥꯡꯕꯤꯌꯨ꯫ ꯑꯗꯨꯒ ꯂꯤꯂꯥꯔꯣꯏꯗꯤ, ꯂꯩꯔꯤ ꯃꯌꯥꯝꯁꯦ ꯍꯥꯏꯇꯥꯔꯦ, ꯑꯃꯅ ꯑꯃꯅ ꯑꯋꯥꯕ ꯇꯥꯔꯛꯄ ꯃꯇꯝꯗ ꯃꯤꯌꯥꯝꯒꯤ ꯃꯇꯦꯡ ꯄꯥꯡꯕꯤꯕ ꯀꯥꯟꯗ ꯃꯤꯀꯨꯞ ꯑꯝꯇꯪ ꯑꯣꯏꯔꯁꯨ ꯃꯣꯃꯣꯟ ꯅꯣꯛꯆꯒꯗꯧꯔꯤꯕꯅꯤ꯫ ꯑꯗꯨꯅ thank you so much ꯉꯁꯤꯒꯤ ꯊꯧꯔꯝꯁꯤ ꯌꯦꯡꯕꯤꯕ ꯇꯥꯕꯤꯕ ꯄꯨꯝꯅꯃꯛ ꯊꯥꯒꯠꯆꯔꯤ, ꯈꯨꯔꯨꯝꯖꯔꯤ꯫ ꯌꯥꯎꯁꯪꯒꯤ ꯏꯁꯩ ꯁꯛꯅꯕ꯫ ꯁꯖꯤꯕꯨ ꯊꯥꯕꯨ ꯉꯥꯏꯖꯕꯤ, ꯀꯨꯝꯒꯤ ꯀꯨꯁꯨꯝ ꯂꯩ ꯀꯣꯝꯕꯤꯔꯩꯅ꯫ ꯁꯖꯤꯕꯨ ꯊꯥꯕꯨ ꯉꯥꯏꯖꯕꯤ, ꯀꯨꯝꯒꯤ ꯀꯨꯁꯨꯝ ꯂꯩ ꯀꯣꯝꯕꯤꯔꯩꯅ꯫ ꯅꯤꯉꯣꯜ ꯅꯪꯒꯤ ꯅꯥꯞꯄꯗ, ꯅꯤꯉꯣꯜ ꯅꯪꯒꯤ ꯅꯥꯞꯄꯗ ꯑꯣꯟꯊꯣꯛꯅꯁꯨ ꯄꯛꯆꯩꯗ, ꯑꯣ, ꯐꯖꯩꯗ꯫ ꯍꯥꯏꯔꯅꯨ ꯇꯝꯂꯅꯨ ꯏꯀꯥꯏꯖꯩ, ꯑꯩꯅ ꯐꯖꯕ ꯅꯠꯇꯦ꯫ ꯍꯥꯏꯔꯅꯨ ꯇꯝꯂꯅꯨ ꯏꯀꯥꯏꯖꯩ, ꯑꯩꯅ ꯐꯖꯕ ꯅꯠꯇꯦ꯫ ꯏꯇꯥ ꯀꯨꯁꯨꯝ ꯂꯩꯅ ꯐꯖꯕꯅꯤ, ꯏꯇꯥ ꯀꯣꯝꯕꯤꯔꯩꯅ ꯐꯖꯕꯅꯤ, ꯏꯇꯥ ꯀꯨꯁꯨꯝ ꯂꯩꯅ ꯐꯖꯕꯅꯤ, ꯏꯇꯥ ꯀꯣꯝꯕꯤꯔꯩꯅ ꯐꯖꯕꯅꯤ꯫ ꯁꯖꯤꯕꯨ ꯊꯥꯕꯨ ꯉꯥꯏꯖꯕꯤ, ꯀꯨꯝꯒꯤ ꯀꯨꯁꯨꯝ ꯂꯩ ꯀꯣꯝꯕꯤꯔꯩꯅ, ꯀꯣꯝꯕꯤꯔꯩꯅ꯫ ꯂꯝꯐꯦꯟ ꯄꯥꯠꯇ ꯁꯥꯠꯂꯝꯕꯤ, ꯌꯥꯔꯜ ꯄꯥꯠꯀꯤ ꯀꯣꯝꯕꯤꯔꯩ, ꯅꯤꯉꯣꯜꯒꯤ ꯅꯥꯞꯄꯗ ꯇꯥꯡꯖꯔꯦ꯫ ꯀꯨꯝꯒꯤ ꯀꯨꯁꯨꯝ ꯂꯩꯁꯨ ꯏꯀꯥꯏꯔꯦ꯫ ꯁꯖꯤꯕꯨ ꯊꯥꯅ ꯑꯣꯏꯈ꯭ꯔꯗꯤ ꯁꯥꯠꯂꯔꯣꯏ ꯀꯨꯁꯨꯝ ꯂꯩ ꯀꯣꯝꯕꯤꯔꯩ꯫ ꯃꯣꯃꯣꯟ ꯅꯣꯛꯂꯔꯣꯏ ꯅꯥꯞꯄꯗ ꯐꯖꯕ ꯁꯛꯇꯝ ꯃꯥꯡꯈ꯭ꯔꯅꯤ꯫ ꯁꯖꯤꯕꯨ ꯊꯥꯕꯨ ꯉꯥꯏꯖꯕꯤ, ꯀꯨꯝꯒꯤ ꯀꯨꯁꯨꯝ ꯂꯩ꯫